Good morning. ꯑꯗꯨꯒ ꯆꯦꯟꯖꯦꯁ ꯈꯔ ꯂꯩꯔꯦ ꯑꯩꯈꯣꯏ ꯀꯥꯗ꯫ ꯉꯁꯥꯏ ꯁꯤꯗ ꯑꯗꯨꯝ ꯊꯅꯝꯕ ꯆꯧꯀ꯭ꯔꯤꯗꯣ ꯂꯧꯊꯣꯛꯈ꯭ꯔꯦ꯫ ꯑꯗꯨꯗꯒꯤ ꯑꯩꯈꯣꯏꯒꯤ ꯐꯃꯨꯡꯁꯦ ꯀꯥꯡꯈꯟ ꯉꯍꯥꯟꯈꯩ ꯁꯨꯡꯈꯟ ꯈꯟꯗꯕꯗꯣ ꯑꯗꯨ ꯈꯜꯂꯦ꯫ ꯁꯤ ꯀꯩꯒꯤꯅꯣ ꯍꯥꯏꯗꯤ ꯍꯧꯖꯤꯛꯁꯦ ꯄꯥꯎꯗ ꯀꯩꯗ ꯑꯗꯨꯗꯩ ꯐꯦꯁꯕꯨꯛꯇ ꯃꯌꯥꯝ ꯑꯃ ꯑꯩꯅ ꯁꯨꯝ ꯊꯦꯡꯅꯩ, ꯆꯨꯝꯃꯤꯔꯥ ꯂꯥꯜꯂꯤꯔꯗꯤ ꯈꯪꯗꯦꯕ꯫ ꯑꯩꯈꯣꯏ ꯆꯤꯡꯃꯩꯔꯣꯡ ꯁ꯭ꯋꯥꯏꯗ ꯌꯥꯝ ꯅꯥꯅꯔꯦ ꯀꯥꯏꯅ ꯑꯗꯨꯃꯥꯏꯅ ꯑꯃ ꯍꯥꯏꯌꯦꯕ꯫ ꯑꯗꯨꯅ ꯀꯥꯡꯅ ꯆꯤꯛꯇꯅꯕ ꯀꯥꯡꯈꯟ ꯈꯟꯖꯜꯂꯦ꯫ ꯃꯌꯥꯝꯁꯨ ꯀꯥꯡ ꯆꯤꯛꯇꯅꯕ ꯍꯣꯠꯅꯕꯤꯔꯣ꯫ ꯑꯗꯨꯒ ꯉꯁꯤ ꯋꯦꯗꯔꯁꯦ ꯌꯦꯡꯉꯣ, ꯈꯨꯐꯖꯁꯦ ꯌꯦꯡꯉꯣ꯫ ꯋꯥ꯫ ꯂꯣꯡ ꯗ꯭ꯔꯥꯏꯚ ꯆꯠꯂꯗꯤ ꯊꯤ ꯅꯨꯡꯉꯥꯏꯅꯤ ꯁꯤꯗꯤ꯫ ꯀꯩꯗꯧꯔꯤꯅꯣ ꯑꯗꯨꯗ? ꯍꯥ? ꯀꯩꯗꯧꯔꯤꯅꯣꯕ ꯁꯤꯗꯩꯁꯤꯗ? ꯅꯦꯅꯦ ꯐꯃꯨꯡꯁꯦ ꯅꯨꯡꯉꯥꯏꯕ꯭ꯔꯥ? ꯄꯦꯠ ꯄꯦꯠ ꯂꯥꯎꯕ꯭ꯔꯥ? ꯆꯞ ꯆꯥꯕ꯭ꯔꯥ ꯁꯤꯗ? ꯑꯗꯨꯝ ꯆꯥꯏ꯫ ꯅꯦꯅꯦ ꯐꯃꯨꯡꯁꯦ ꯃꯥ ꯅꯨꯡꯉꯥꯏꯖꯔꯦ ꯀꯂꯔ ꯃꯌꯥꯝꯁꯤꯒ꯫ ꯊꯥꯎ ꯌꯥꯝꯃꯟꯈ꯭ꯔ ꯃꯥꯜꯂꯦ ꯑꯩꯅ ꯁꯤ ꯇꯧꯔꯤꯁꯦ꯫ ꯃꯔꯝ ꯃꯣꯛꯏꯗ꯫ ꯊꯕꯛ ꯌꯥꯝ ꯐꯩꯅꯦ ꯑꯕꯦꯝꯃꯁꯤꯗꯤ꯫ ꯃꯥꯜꯂꯦ, ꯃꯥꯜꯂꯦ, ꯁꯨꯃꯥꯏꯅ ꯍꯥꯞꯄ ꯀꯥꯟꯗꯗꯤ꯫ ꯅꯣꯏꯈꯥꯏꯒꯗ꯭ꯔꯣ, ꯅꯣꯏꯗ꯭ꯔꯁꯨ ꯌꯥꯔꯕꯣ? ꯅꯣꯏꯁꯦ ꯍꯣꯔꯦꯟ ꯍꯥꯞꯄꯒꯤꯗꯨꯅꯦ꯫ ꯈꯠꯄꯗꯤꯅꯦ, ꯑꯩ ꯃꯤꯅ ꯈꯤꯇꯪ ꯍꯧꯕꯤꯔꯛꯄꯅꯦ ꯃꯥ ꯉꯥꯏꯔꯤꯁꯦ꯫ ꯇꯨ ꯌꯦꯡꯉꯣ ꯇꯨ꯫ ꯏꯌꯥ! ꯏꯌꯥ! ꯈꯠꯆꯔꯒꯦ ꯂꯩꯖꯕ꯫ ꯏꯌꯥ! ꯏꯌꯥ! ꯑꯩꯁꯨ ꯄꯤꯖꯔꯣ꯫ ꯉꯁꯤꯗꯤ ꯃꯊꯦꯜ ꯌꯥꯝꯗꯣꯔꯦ꯫ ꯎꯇꯤꯗꯒꯤ, ꯍꯋꯥꯏ ꯊꯣꯡꯕꯗꯒꯤ, ꯆꯝꯐꯨꯠꯇꯒꯤ, ꯉꯥꯗꯒꯤ꯫ ꯑꯗꯨ ꯆꯥꯕ ꯌꯥꯎꯔꯣꯏꯌꯦ? Oh my God. Oh my God. This is a ꯕꯦꯕꯤꯃꯁꯤ ꯂꯩꯁꯥꯕꯤ ꯐꯥꯔꯦ꯫ ꯂꯣꯏ ꯍꯩꯔꯦ꯫ ꯆꯝꯐꯨꯠꯁꯦ ꯑꯃꯨꯛ ꯆꯥꯁꯤꯔꯥ? ꯈꯨꯐꯝꯁꯦ ꯌꯦꯡꯉꯣ꯫ ꯆꯥꯔꯣ, ꯆꯥꯔꯣ꯫ ꯂꯣꯏ ꯍꯥꯞꯆꯤꯟꯈ꯭ꯔꯦ꯫ ꯂꯣꯏ ꯍꯥꯞꯄꯅꯦ ꯍꯥꯏꯕ, ꯑꯗꯨ ꯃꯌꯥꯗ ꯂꯣꯏ ꯏꯟꯁꯤꯟꯕꯅꯦ ꯍꯥꯏꯕ ꯁꯦ꯫ ꯑꯃꯨꯛꯀ ꯂꯣꯏ ꯍꯥꯞꯆꯤꯜꯂꯤꯗꯨ ꯀꯩꯅꯣ? ꯈꯔ ꯈꯔ ꯆꯤꯛꯑꯣ꯫ ꯗꯁꯀꯨꯁꯥꯁꯦ ꯌꯥꯝ ꯍꯥꯎꯅꯅꯦ ꯍꯥꯏꯕ ꯃꯥꯅ ꯆꯥꯏꯁꯤꯗꯣ꯫ ꯌꯥꯝ ꯄꯥꯝꯃꯦ꯫ ꯍꯥꯎꯋꯦꯍꯦ꯫ ꯍꯥꯎꯋꯤ, ꯍꯥꯎꯋꯤ꯫ ꯇꯧꯔꯤꯗꯣ꯫ ꯌꯝ, ꯌꯝ, ꯌꯝ꯫ ꯍꯥꯎꯋꯦ꯫ ꯄꯥꯕꯨꯡ ꯇꯧꯗꯧ ꯂꯥꯛꯄ꯫ ꯇꯧꯗꯧꯗ ꯃꯤ ꯆꯥ ꯇꯧꯁꯜꯂꯤꯕ꯫ ꯅꯣꯛꯅꯁꯜꯂꯤꯕ꯫ ꯂꯥꯏꯔꯤꯛ ꯄꯥꯎꯀꯣ꯫ ꯃꯔꯝ ꯑꯣꯏꯀꯣ꯫ ꯄꯄꯥ ꯆꯥꯛ ꯆꯥꯊꯣꯛꯈꯤꯒꯦ꯫ ꯀꯅꯥꯅ ꯏꯔꯨꯖꯕꯤꯒꯦ? ꯇꯧꯏꯁꯦ ꯌꯦꯡꯉꯨꯀꯣ꯫ ꯑꯩ ꯈꯪꯗꯦ꯫ ꯂꯣꯏ ꯆꯈꯥꯏꯔꯦ꯫ ꯑꯗꯨꯝ ꯆꯈꯥꯏꯕ ꯍꯧꯈ꯭ꯔꯦ ꯁꯦ꯫ After a long time, good news ꯑꯃ ꯂꯥꯛꯑꯦ꯫ ꯑꯗꯣ ꯒꯨꯗ ꯅ꯭ꯌꯨꯁꯁꯦ ꯀꯩꯅꯣ, ꯀꯃꯥꯏꯅ ꯇꯧꯕꯅꯣ ꯍꯥꯏꯕꯗꯨꯗꯤ ꯑꯗꯨꯝ ꯐ꯭ꯌꯨꯆꯔ ꯚ꯭ꯂꯣꯒꯇ ꯑꯗꯨꯝ ꯈꯪꯉꯅꯤ꯫ ꯍꯧꯖꯤꯛꯀꯤ ꯑꯣꯏꯅ ꯑꯩꯈꯣꯏ ꯍꯧꯖꯤꯛ ꯄꯣꯠ ꯆꯩ ꯂꯩꯕ ꯈꯔ ꯆꯠꯄ ꯇꯥꯔꯦ꯫ ꯕꯦꯝꯕꯦꯝ ꯍꯣꯏ꯫ ꯑꯦ, ꯅꯣꯏ ꯃꯅꯤꯡ ꯐꯝꯃꯕ? ꯑꯩꯌꯥ, ꯑꯩꯌꯥ꯫ ꯍꯔꯥꯏꯌꯥ, ꯍꯔꯥꯏꯌꯥ꯫ ꯀꯣꯏꯕ ꯆꯠꯇꯣꯔꯦꯅ꯫ ꯕꯥꯏ ꯕꯥꯏ ꯇꯧꯔꯣ, ꯕꯥꯏ ꯕꯥꯏ ꯇꯧꯔꯣ꯫ ꯍꯥꯏꯗꯤ, ꯕꯕꯥ ꯆꯠꯈꯤꯕꯗ ꯀꯩꯗꯧꯕ? ꯀꯩꯅꯣ? ꯀꯩꯅꯣ? ꯑꯩ, ꯀꯩꯅꯣ? ꯌꯥꯝ ꯅꯨꯡꯁꯤꯌꯦ꯫ ꯍꯥꯏ ꯑꯝꯇ ꯇꯧꯔꯣ꯫ ꯍꯥꯏ꯫ ꯑꯩꯈꯣꯏ ꯒꯥꯔꯤ ꯊꯧꯕ ꯌꯥꯗ꯭ꯔꯤꯀꯣ? ꯇ꯭ꯔꯥꯐꯤꯛ ꯌꯥꯝ ꯊꯣꯛꯏꯀꯣ? ꯌꯥꯅꯤ, ꯑꯁ꯭ꯋꯥꯏ ꯊꯧꯕ ꯂꯣꯏꯔꯦ꯫ ꯌꯥꯈꯤꯔꯣꯏ꯫ ꯑꯩꯈꯣꯏ ꯌꯨꯝ ꯊꯣꯛꯂꯛꯄꯒꯤ ꯂꯩꯔꯛ ꯂꯝꯕꯤꯁꯤꯗꯤ ꯔꯣꯂꯔ ꯀꯣꯁꯇꯔ ꯇꯣꯡꯕ ꯆꯞ ꯃꯥꯟꯅꯩ꯫ ꯑꯁꯤ ꯋꯥꯏꯠ ꯇꯧꯔꯒ ꯃꯄꯥꯟ ꯃꯄꯥꯟ ꯒ꯭ꯔꯤꯟꯁꯤꯗꯤ ꯑꯕꯦꯝꯃꯩ ꯂꯩꯔꯤꯌꯦ꯫ ꯑꯣ, ꯑꯕꯦꯝꯃꯒꯤꯔꯣ? ꯁꯨꯖꯨꯀꯤ ꯅꯠꯇꯕ꯭ꯔꯥ? ꯏꯅꯥꯎ ꯂꯩꯗꯨꯗꯤ꯫ ꯑꯩꯗꯤ ꯁꯨꯖꯨꯀꯤꯅꯦꯅ ꯈꯜꯂꯤꯅꯦ꯫ ꯃꯃꯥ, ꯑꯩ ꯆꯠꯂꯣ꯫ ꯑꯕꯦꯝꯃꯒ ꯑꯩꯈꯣꯏ ꯂꯩꯖꯧꯔꯒꯦ꯫ ꯑꯩꯈꯣꯏ ꯕꯖꯥꯔ, ꯂꯝꯐꯦꯜ ꯕꯖꯥꯔꯗ꯫ ꯐꯖꯗ꯭ꯔꯥ? ꯑꯕꯦꯝꯃꯁꯦ ꯊꯅꯝꯃꯅꯤꯅ ꯈꯜꯂꯤꯔꯕ ꯒꯥꯔꯤ ꯃꯅꯨꯡꯗ? ꯃꯃꯥ ꯍꯣꯏ ꯑꯥꯗ ꯐꯤꯔꯣꯜ ꯃꯌꯥꯝ ꯈꯟꯕ ꯆꯪꯈ꯭ꯔꯦ꯫ ꯌꯥꯝ ꯅꯥꯟꯅ ꯁꯦꯝꯖꯤꯜꯂꯝꯃꯦꯀꯣ꯫ ꯂꯝꯐꯦꯜ ꯕꯖꯥꯔꯁꯦ ꯌꯥꯝ ꯅꯥꯟꯅ ꯁꯦꯝꯖꯤꯜꯂꯝꯃꯦ ꯇꯨ꯫ ꯃꯃꯥꯏꯔꯥ? ꯆꯥꯎꯔꯗ꯭ꯔꯅꯦ? ꯌꯥꯅꯤ꯫ ꯈꯔ ꯄꯤꯛꯏꯔꯣ? ꯑꯣ꯫ ꯅꯠꯇ꯭ꯔꯥ? ꯑꯅꯧꯕ ꯃꯐꯝꯗ ꯂꯥꯛꯄꯩ ꯃꯪꯖꯕꯅꯤꯀꯣ ꯑꯩꯈꯣꯏ꯫ ꯇꯣ, ꯁꯤꯗꯒꯤ ꯆꯪꯉꯒꯀꯣ, ꯃꯅꯨꯡꯗ ꯃꯌꯥꯝ ꯂꯩꯔꯤ ꯍꯥꯏꯕ꯫ ꯁ꯭ꯋꯥꯏꯗ ꯂꯣꯏꯔꯕ ꯃꯥꯟꯗ꯭ꯔꯥ? ꯑꯗꯣ ꯃꯅꯨꯡꯐꯥꯎ, ꯗꯨꯀꯥꯟꯁꯦ ꯃꯅꯨꯡꯐꯥꯎ ꯂꯩꯔꯦꯕ ꯍꯧꯖꯤꯛ꯫ ꯁꯦꯀꯦꯟ ꯍꯦꯟꯕꯨ ꯌꯣꯟꯕꯋꯣ, ꯃꯈꯟ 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 ꯃꯌꯥꯝ ꯂꯩꯔꯦ꯫ ꯁꯥꯇꯤꯟ ꯌꯣꯟꯐꯝ, ꯑꯗꯩꯗꯤ ꯕꯣꯔꯥ ꯆꯥꯐꯝꯁꯨ ꯃꯌꯥꯝ ꯂꯩꯔꯦ꯫ ꯌꯥꯝ ꯆꯥꯎꯊꯣꯛꯑꯝꯃꯦ ꯂꯝꯐꯦꯜ ꯕꯖꯥꯔꯒꯤ ꯑꯩꯈꯣꯏꯒꯤ ꯃꯥꯔꯀꯦꯠꯁꯦ꯫ ꯇꯣ ꯁꯤꯗ ꯕꯣꯔꯥ ꯆꯥꯐꯝ, ꯁꯤꯡꯖꯨ ꯆꯥꯐꯝ, ꯆꯥꯛ ꯍꯣꯇꯦꯜ ꯂꯣꯏ ꯂꯩꯔꯦ꯫ ꯃꯅꯨꯡꯐꯥꯎ ꯂꯩꯔꯦ꯫ ꯇꯣ ꯀꯩꯊꯦꯜ ꯂꯥꯏꯔꯦꯝꯕꯤꯁꯨ ꯂꯩꯔꯦ꯫ ꯇꯣ ꯑꯥꯗ ꯐꯤꯔꯣꯜ ꯃꯈꯜ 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 ꯃꯌꯥꯝ ꯂꯩꯔꯦ꯫ ꯅꯣꯡꯁꯨ ꯆꯨꯔꯛꯑꯦꯀꯣ꯫ ꯕꯦꯕꯥ, ꯄꯥꯝꯕ꯭ꯔꯥ? ꯁꯤ ꯐꯖꯕ꯭ꯔꯥ? ꯄꯥꯝꯕ꯭ꯔꯥ ꯁꯦ? ꯁꯨꯠ ꯑꯣꯏ ꯃꯥꯜꯂꯦ ꯁꯤꯗꯤ, ꯐꯨꯔꯤꯠꯀ ꯈꯣꯡꯒ꯭ꯔꯥꯎꯒ ꯁꯤꯗꯤ꯫ ꯄꯤꯛꯑꯦꯍꯦ ꯑꯗꯨꯗꯤ꯫ ꯑꯁꯤꯗꯤ ꯄꯤꯛꯑꯦ꯫ ꯈꯤꯇꯪ ꯆꯥꯎꯕ ꯂꯩꯕ꯭ꯔꯣ ꯁꯤꯗ? ꯄꯥꯝꯃꯕ? ꯄꯥꯝꯃꯕ? ꯃꯥꯒꯤꯅꯦ ꯈꯪꯕ꯭ꯔꯥ ꯈꯪꯗꯦꯅꯦ, ꯈꯤꯇꯪ ꯄꯤꯛꯄ ꯄꯨꯊꯣꯔꯛꯄꯗ꯫ ꯐꯤꯔꯣꯜ ꯃꯌꯥꯝ ꯂꯩꯔꯝꯃꯦ꯫ ꯃꯌꯥꯝ ꯂꯧꯊꯔꯦ꯫ ꯑꯕꯦꯝꯃꯩꯁꯨ ꯂꯧꯔꯦ, ꯄꯄꯥꯏꯁꯨ ꯂꯧꯔꯦ꯫ ꯀꯣ꯫ ꯌꯥꯝ ꯄꯤꯛꯄ ꯃꯥꯜꯂꯒ ꯌꯥꯝ ꯆꯥꯎꯔꯝꯃꯦꯕ꯫ ꯃꯌꯥꯝꯁꯨ ꯂꯩꯕ ꯂꯥꯛꯑꯣ꯫ ꯇꯣ ꯁꯤꯗ ꯃꯈꯟ ꯃꯈꯟ ꯃꯌꯥꯝ ꯂꯩꯔꯦ꯫ ꯄꯣꯠꯁꯨ ꯌꯥꯝ ꯍꯣꯡꯗꯦ, ꯌꯥꯝ ꯇꯥꯡꯗꯦ, ꯁꯣꯔꯤ꯫ ꯌꯥꯝ ꯍꯣꯡꯗꯦ꯫ ꯍꯧꯖꯤꯛꯀꯤ ꯆꯪꯉꯨꯕ ꯃꯥꯔꯀꯦꯠꯇꯨꯗꯩ ꯈꯤꯇꯪ ꯍꯦꯛ ꯊꯣꯛꯂꯛꯄꯒꯀꯣ, ꯍꯦꯟꯖꯥꯡ ꯅꯥꯄꯤ, ꯉꯥ ꯀꯩꯀꯥ ꯃꯌꯥꯝ ꯂꯩꯕ ꯃꯥꯔꯀꯦꯠ ꯑꯃꯒ ꯑꯃꯨꯛ ꯂꯩꯌꯦꯕ ꯁꯤꯗꯩꯁꯤꯗ꯫ ꯑꯗꯨꯅ ꯁꯤ ꯂꯝꯐꯦꯜ ꯕꯖꯥꯔꯗ ꯂꯥꯛꯀꯥꯟꯗ ꯄꯣꯠꯂꯝ ꯁꯨꯅ ꯂꯣꯏꯅꯃꯛ ꯐꯪꯉꯦꯕ꯫ ꯑꯗꯨꯅ ꯄꯣꯠ ꯂꯩꯕ ꯂꯥꯛꯄ ꯌꯥꯝ ꯅꯨꯡꯉꯥꯏꯕ ꯃꯐꯝ ꯑꯃ ꯑꯣꯏ ꯁꯤꯗꯁꯨ꯫ ꯇꯥꯔꯤ? ꯑꯣꯟꯊꯒꯦ ꯇꯧꯕ꯭ꯔꯥ, ꯏꯕꯦꯝꯃ ꯅꯪ? ꯍꯥ? ꯃꯃꯥꯅ ꯊꯣꯡ ꯈꯪꯍꯥꯡ ꯍꯥꯡꯗꯣꯔꯛꯄ꯫ ꯃꯤꯇꯥ ꯇꯧꯔꯣ, ꯃꯤꯇꯥ ꯇꯧꯔꯣ꯫ ꯏꯁ, ꯌꯥꯝ ꯍꯩꯔꯦꯅꯦ꯫ ꯕꯥꯏ ꯕꯥꯏ꯫ ꯕꯥꯏ ꯕꯥꯏ꯫ ꯕꯥꯏ ꯕꯥꯏ꯫ ꯌꯦꯡꯉꯣ꯫ ꯑꯔꯦ, ꯃꯥ ꯊꯅꯝꯕꯗ ꯌꯥꯗꯕꯅꯦꯕ ꯉꯁꯥꯏꯁꯨ꯫ ꯁꯤꯗ ꯑꯃꯨꯛ ꯐꯝꯃꯕꯣ? ꯑꯥꯒꯤ ꯌꯥꯗ꯭ꯔꯕꯣ? ꯑꯗꯨꯒ ꯃꯤ ꯆꯪꯉꯛꯇꯕ꯫ ꯁꯤ ꯂꯣꯏ ꯂꯧꯁꯤꯅ ꯁꯤꯗ꯫ ꯍꯥꯎꯒꯗꯕ ꯂꯧꯔꯣ꯫ ꯁꯤꯗꯤ ꯌꯥꯝ ꯆꯥꯎꯋꯦꯕ꯫ ꯆꯥꯎꯃꯟꯈ꯭ꯔꯦꯕ꯫ ꯀꯤꯋꯤꯒ ꯃꯌꯥꯝ ꯂꯩ꯫ ꯀꯩꯒꯤ ꯀꯞꯄꯤꯅꯣ? ꯄꯄꯥꯅ ꯕꯥꯏ ꯕꯥꯏ ꯇꯧꯕꯗꯣ ꯇꯧꯊꯣꯔꯛꯎ ꯌꯥꯗ꯭ꯔꯣ? ꯍꯥ? ꯑꯩꯈꯣꯏ ꯁꯤꯒꯤ ꯂꯝꯐꯦꯜ ꯁꯅꯥꯀꯩꯊꯦꯜꯗꯩ ꯂꯥꯛꯑꯒ ꯑꯩꯈꯣꯏ ꯊꯥꯡꯃꯩꯕꯟꯒꯤ ꯂꯝꯕꯤ ꯑꯃ ꯌꯥꯝ ꯀꯥꯏꯕꯗꯣ, ꯑꯗꯨ ꯆꯠꯄꯒꯤ ꯃꯍꯨꯠꯇ ꯑꯜꯇꯔꯅꯦꯇꯤꯞ ꯂꯝꯕꯤ ꯑꯃ ꯂꯩꯕ꯫ ꯁꯤꯗꯩꯁꯤꯗ ꯍꯥꯏꯖꯤꯟꯒꯗꯕ꯫ ꯑꯩꯅ ꯍꯧꯖꯤꯛ ꯍꯥꯏꯖꯤꯜꯂꯤꯕ ꯂꯝꯕꯤꯁꯤꯗ ꯍꯥꯏꯖꯤꯟꯒꯗꯕ꯫ ꯀꯦꯝꯕ꯭ꯔꯤꯖ ꯏꯪꯂꯤꯁ ꯁ꯭ꯀꯨꯜ ꯊꯥꯕ ꯁꯨꯃꯥꯏꯅ ꯁꯥꯏꯟ ꯕꯣꯔꯗ ꯑꯃ ꯊꯦꯠꯄꯁꯦ, ꯁꯤ ꯂꯩꯔꯛꯁꯤꯗ ꯑꯣꯏꯅ ꯍꯥꯏꯖꯤꯟꯒꯗꯕ꯫ ꯆꯞ ꯃꯥꯟꯅꯅ ꯍꯧꯖꯤꯛꯀꯤ ꯂꯝꯕꯤꯗꯣ ꯇꯥꯔꯛꯇꯣꯏꯅꯦꯕ, ꯑꯗꯨꯕꯨ ꯂꯝꯕꯤ ꯑꯀꯥꯏꯕꯗꯣ ꯀꯥꯟꯊꯣꯛꯑꯒ꯫ ꯁꯤ ꯂꯝꯕꯤꯁꯤꯗꯤ ꯑꯝꯇ ꯀꯥꯏꯗꯦꯗꯅ, ꯁꯤꯗꯩꯁꯤꯗ ꯑꯣꯏꯅ ꯑꯗꯨꯝ ꯆꯠꯂꯅꯤ꯫ ꯁꯤꯗꯅꯦꯕ ꯂꯝꯕꯤ ꯑꯀꯥꯏꯕ ꯂꯩꯔꯤꯗꯣ꯫ ꯍꯣꯏ, ꯑꯗꯨ ꯂꯥꯟꯊꯣꯛꯑ ꯃꯇꯨꯡꯗ ꯂꯥꯛꯑꯦ꯫ ꯁ꯭ꯋꯥꯏꯗꯩꯗꯤ ꯂꯝꯕꯤ ꯑꯃꯨꯛ ꯈꯔ ꯐꯔꯦ꯫ ꯑꯗꯣ ꯁ꯭ꯋꯥꯏ ꯁꯣꯐꯥꯒꯤ ꯁꯣꯔꯨꯝꯒ ꯂꯩꯕ ꯃꯄꯥꯗꯣ, ꯑꯗꯨ ꯃꯄꯥꯗ ꯊꯣꯛꯂꯛꯇꯣꯏꯕ꯫ ꯑꯗꯨꯅ ꯑꯩꯈꯣꯏꯒꯤ ꯊꯥꯡꯃꯩꯕꯟꯒꯤ ꯋꯥꯊꯝ ꯂꯩꯔꯛꯇ ꯍꯧꯖꯤꯛ ꯂꯥꯛꯄꯤꯕ ꯑꯣꯏꯔꯒꯗꯤꯀꯣ, ꯑꯩꯒꯤ ꯍꯧꯖꯤꯛꯀꯤ ꯂꯝꯕꯤꯗꯨꯗ ꯑꯣꯏꯅ ꯆꯠꯂꯣ꯫ ꯑꯗꯨ ꯑꯣꯏꯔꯒꯗꯤ ꯂꯝꯕꯤ ꯑꯀꯨꯠꯄ, ꯂꯝꯕꯤ ꯅꯨꯡꯉꯥꯏꯇꯕ ꯃꯄꯥꯗꯣ ꯑꯗꯨ ꯐꯥꯎꯔꯔꯣꯏ꯫ ꯑꯗꯨꯒ ꯑꯗꯨ ꯅꯠꯇ꯭ꯔꯒꯗꯤ ꯂꯝꯕꯤ ꯅꯨꯡꯉꯥꯏꯇꯕ, ꯂꯝꯕꯤ ꯑꯄꯠꯄꯗꯣ, ꯂꯝꯕꯤ ꯆꯦꯛꯀꯤꯡ ꯀꯣꯗꯣꯛ ꯀꯗꯥꯛ ꯀꯣꯗꯣꯛ ꯀꯗꯥꯛ ꯂꯩꯕ ꯃꯄꯥꯗꯣ ꯐꯥꯎꯔꯒ ꯆꯠꯂꯒꯅꯤ, ꯑꯇꯣꯞꯄ ꯍꯧꯖꯤꯛꯀꯤ ꯁ꯭ꯇ꯭ꯔꯦꯠꯇ ꯊꯧꯔꯒꯗꯤ꯫ ꯑꯗꯨꯅ decision is yours.